Nam hawal sampai aja. Nice. Ngasiꯗꯤ ꯑꯩ ꯆꯝꯄ꯭ꯔꯥꯒꯤ ꯃꯨꯛꯕꯥꯡ ꯑꯝꯇ ꯇꯧꯒꯦ ꯑꯩꯁꯦ ꯌꯨꯝꯗ ꯁꯨꯝ ꯆꯝꯄ꯭ꯔꯥꯁꯨ ꯈꯔ ꯆꯥꯖꯕ ꯍꯥꯏꯇꯥꯔꯦ ꯁꯤꯁꯦ ꯍꯦꯛꯇ ꯇꯧꯔꯒꯦꯅ ꯇꯧꯕꯅꯦ ꯑꯗꯣ ꯃꯌꯥꯝ ꯉꯁꯤꯒꯤ ꯆꯝꯄ꯭ꯔꯥꯒꯤ ꯃꯨꯛꯕꯥꯡꯁꯦ ꯃꯌꯥꯝꯅ ꯂꯥꯏꯛ ꯀꯃꯦꯟ ꯁꯤꯌꯔ ꯇꯧꯕ ꯀꯥꯎꯕꯤꯔꯝꯒꯅꯣ ꯑꯗꯣ ꯃꯌꯥꯝ ꯑꯩ ꯉꯁꯤꯒꯤ ꯆꯝꯄ꯭ꯔꯥ ꯃꯨꯛꯕꯥꯡꯁꯦ ꯆꯥꯕ ꯍꯧꯖꯔꯛꯑꯒꯦ Nam hawal sampai aja. Mày một tiếng đừng có xả đây, một đồ xịt.
ꯍꯥꯏꯔꯦ ꯉꯁꯤꯗꯤ ꯚꯤꯗꯤꯑꯣꯁꯦ ꯁ꯭ꯋꯥꯏꯗ ꯂꯣꯏꯁꯤꯜꯂꯒꯦ ꯆꯝꯄ꯭ꯔꯥꯁꯦ ꯑꯩ 10 ꯆꯥꯡꯃꯨꯛꯇꯅ ꯅꯝꯕꯔ 10 ꯍꯦꯛꯄꯅꯦ ꯑꯗꯣ ꯆꯝꯄ꯭ꯔꯥ 9 ꯐꯥꯎꯗꯤ ꯆꯥꯕ ꯉꯝꯃꯦ ꯑꯗꯣ ꯂꯣꯏ ꯆꯥ ꯉꯝꯒꯗꯕꯗꯣ ꯆꯝꯄ꯭ꯔꯥꯁꯤꯁꯨ ꯃꯍꯤ ꯌꯣꯝꯕꯅꯤꯅ ꯄꯨꯛꯁꯦ ꯊꯟꯒꯠꯂꯛꯑꯦ ꯑꯗꯨꯅ ꯉꯁꯤꯒꯤꯗꯤ ꯃꯇꯥꯡ ꯁ꯭ꯋꯥꯏꯗ ꯂꯣꯏꯁꯤꯜꯂꯒꯦ ꯚꯤꯗꯤꯑꯣꯁꯦ ꯃꯌꯥꯝꯅ ꯂꯥꯏꯛ ꯀꯃꯦꯟ ꯁꯤꯌꯔ ꯇꯧꯕ ꯀꯧꯕꯅꯤ